ꯃꯇꯝꯗꯨꯗꯒꯤ ꯍꯧꯅ ꯃꯦꯂꯩꯁꯅꯥ ꯑꯗꯨꯕꯨ ꯎꯔꯨꯕ ꯃꯤꯀꯨꯞ ꯑꯗꯨꯗꯒꯤ ꯋꯥꯈꯜ ꯑꯃ ꯏꯅꯨꯡ ꯅꯨꯡꯉꯥꯏꯇꯕꯒꯨꯝ ꯇꯧꯏ꯫ ꯅꯤꯡꯕ ꯀꯥꯏꯔꯕ ꯃꯤꯁꯛ ꯑꯃꯒꯨꯝ ꯂꯩꯔꯤ ꯄꯨꯋꯥꯡꯕꯗꯨ꯫ ꯃꯆꯥꯒꯤ ꯑꯍꯣꯡꯕ ꯑꯗꯨꯕꯨ ꯃꯃꯥ ꯑꯣꯏꯔꯤꯕꯤ ꯑꯗꯨꯅ ꯀꯔꯤꯒꯤ ꯈꯪꯂꯣꯏ? ꯑꯗꯨꯅ ꯃꯃꯥ ꯂꯩꯁꯅꯥꯗꯨ ꯌꯥꯝꯅ ꯅꯨꯡꯉꯥꯏꯇꯦ꯫ ꯑꯗꯨꯅ ꯀꯦꯇꯨꯀꯤ ꯑꯗꯨꯒ ꯃꯥꯒꯤ ꯀꯥꯗ ꯀꯣꯜ ꯋꯥꯔꯤ ꯇꯧꯗꯨꯅ ꯂꯩꯔꯤ꯫ "ꯀꯦꯇꯨꯀꯤ, ꯑꯩꯈꯣꯏꯗꯤ ꯂꯨꯍꯣꯡꯕꯁꯤ ꯍꯣꯡꯗꯕ ꯌꯥꯗꯦ ꯍꯥꯏꯕ ꯑꯃꯗꯤ ꯂꯩꯇꯦ꯫ ꯅꯪꯅꯁꯨ ꯅꯨꯄꯤ ꯃꯆꯥ ꯑꯗꯨ ꯌꯥꯝꯅ ꯐꯩ ꯍꯥꯏꯕꯗꯨꯗ ꯑꯩꯅ ꯌꯥꯕꯅꯤ꯫ ꯑꯗꯨꯒ ꯑꯩꯈꯣꯏꯕꯨ ꯀꯩꯁꯨ ꯂꯩꯇꯕ, ꯃꯃꯜ ꯂꯩꯇꯕ ꯑꯃꯒꯨꯝ ꯏꯔꯥꯏ ꯂꯥꯏꯅ ꯂꯨꯍꯣꯡꯕ ꯉꯝꯃꯣꯏ ꯍꯥꯏꯅ ꯍꯥꯏꯔꯛꯄꯁꯤꯗꯤ ꯑꯩ ꯁꯥꯎꯅꯤꯡꯉꯤ ꯀꯦꯇꯨꯀꯤ꯫ ꯍꯣꯏ, ꯑꯩꯒꯤ ꯏꯆꯥꯁꯤ ꯍꯥꯟꯅ ꯅꯨꯄꯤ ꯊꯤꯔꯝꯃꯤ, ꯑꯗꯨꯕꯨ ꯑꯩꯈꯣꯏ ꯋꯥꯐꯝ ꯑꯁꯤ ꯃꯈꯣꯏꯗ ꯂꯣꯠꯇꯦꯗꯅ, ꯏꯁꯦꯡ ꯁꯦꯡꯅ ꯍꯥꯏꯔꯤ꯫ ꯃꯗꯨꯗ ꯃꯈꯣꯏꯅ ꯉꯝꯃꯣꯏ ꯍꯥꯏꯔꯒꯗꯤ ꯑꯩꯅ ꯌꯥꯔꯣꯏꯗꯅꯗꯣ?" ꯑꯁꯣꯏꯕ ꯑꯃ ꯇꯧꯈꯤꯕꯒꯨꯝ ꯀꯦꯇꯨꯀꯤꯗꯨ ꯂꯩꯁꯅꯥꯒꯤ ꯋꯥ ꯑꯗꯨꯕꯨ ꯇꯥꯔꯒ ꯁꯠ ꯍꯦꯛꯇ ꯄꯥꯎꯈꯨꯝ ꯑꯃ ꯄꯤꯈꯤꯕ ꯉꯝꯗꯦ꯫ ꯑꯗꯨꯕꯨ ꯈꯨꯝꯗꯕ ꯌꯥꯗꯕ ꯑꯃ ꯑꯣꯏꯕꯅꯤꯅ ꯇꯞꯅ ꯈꯨꯝꯃꯤ꯫ "ꯏꯅꯝꯁꯤꯅ ꯍꯥꯏꯔꯤꯕ ꯋꯥꯐꯝ ꯈꯨꯗꯤꯡ ꯂꯣꯏꯅ ꯆꯨꯝꯃꯤ꯫ ꯑꯩ ꯅꯨꯄꯤ ꯃꯆꯥ ꯑꯗꯨꯒꯤ ꯃꯃꯥꯗꯨꯒ ꯑꯃꯨꯛꯇ ꯍꯧꯖꯤꯛꯃꯛ ꯆꯠꯇꯨꯅꯅꯦ ꯋꯥꯔꯤ ꯁꯥꯖꯔꯨꯈꯤꯒꯦ꯫ ꯑꯩꯗꯤ ꯇꯁꯦꯡꯅ ꯌꯥꯅꯔꯝꯂꯅꯤ ꯍꯥꯏꯅ ꯑꯗꯨꯝ ꯂꯩꯕꯅꯤ꯫ ꯅꯨꯄꯤ ꯃꯆꯥꯗꯨꯅ ꯌꯥꯔꯛꯑꯣꯏ ꯍꯥꯏꯕꯒꯤ ꯑꯁꯥꯗꯤ ꯂꯩꯇꯦꯗꯣ꯫ ꯃꯃꯥ ꯑꯗꯨꯅꯗꯤ ꯍꯔꯥꯎ ꯍꯔꯥꯎ ꯌꯥꯕꯒꯤ ꯃꯑꯣꯡ ꯇꯧꯏ꯫ ꯂꯨꯍꯣꯡꯕꯗꯨ ꯌꯥꯔꯒꯗꯤ ꯍꯦꯛꯇ ꯊꯨꯖꯤꯟꯁꯤ ꯁꯤꯅꯤ ꯃꯃꯥꯗꯨꯒ ꯃꯕꯨꯡꯒꯅ ꯍꯥꯏꯔꯤꯗꯣ꯫ ꯈꯪꯗꯦ, ꯈꯪꯗꯦ ꯀꯦꯇꯨꯀꯤ, ꯅꯪ ꯑꯃꯨꯛꯇꯪ ꯋꯥꯐꯝ ꯑꯁꯦ ꯂꯩꯈꯥꯏ ꯇꯥꯔꯣ꯫ ꯌꯥꯔꯦ ꯐꯔꯦ, ꯌꯥꯗ꯭ꯔꯦ ꯐꯔꯦ, ꯑꯩꯈꯣꯏꯁꯨ ꯑꯇꯣꯞꯄ ꯑꯃ ꯌꯦꯡꯕ ꯌꯥꯏꯗꯅ꯫ ꯑꯩꯈꯣꯏꯒꯤꯗꯤ ꯂꯨꯍꯣꯡꯗꯕ ꯌꯥꯗꯦ꯫ ꯌꯨꯝꯁꯦ ꯑꯋꯥꯠꯄ ꯑꯃꯗꯤ ꯑꯗꯨꯃꯛ ꯂꯩꯔꯕꯅꯤꯅꯦ ꯍꯧꯖꯤꯛ꯫" "ꯍꯣꯏ, ꯑꯆꯨꯝꯕꯅꯤ ꯇꯥꯛꯄꯤꯔꯤꯕ ꯋꯥꯐꯝ ꯑꯗꯨ꯫ ꯑꯗꯨꯗꯤ ꯏꯅꯝꯁꯦ, ꯑꯩ ꯐꯣꯟꯁꯦ ꯊꯝꯂꯒ ꯅꯨꯄꯤ ꯃꯆꯥꯗꯨꯒꯤ ꯃꯌꯨꯝꯗ ꯑꯃꯨꯛꯇꯪ ꯆꯠꯂꯒ ꯋꯥꯔꯤꯁꯦ ꯂꯩꯈꯥꯏ ꯁꯦꯡꯅ ꯀꯔꯤꯅꯣ ꯍꯥꯏꯅ ꯍꯪꯂꯨꯈꯤꯒꯦ꯫ ꯑꯗꯨꯒ ꯑꯩ ꯑꯃꯨꯛ ꯐꯣꯟ ꯇꯧꯖꯔꯛꯀꯦꯀꯣ꯫ ꯑꯉꯥꯡ ꯃꯆꯥ ꯑꯃꯠꯇ ꯅꯠꯇ꯭ꯔꯕꯅꯤꯅ ꯑꯣꯟꯊꯣꯛꯅ ꯒ꯭ꯌꯥꯟ ꯇꯥꯗꯦꯗ ꯃꯈꯣꯏꯁꯦ꯫" ꯁꯤ ꯍꯥꯏꯔꯒ ꯐꯣꯟꯗꯨ ꯊꯝꯅꯩ꯫ ꯐꯣꯟꯗꯨ ꯊꯝꯅꯔꯒ ꯀꯦꯇꯨꯀꯤꯗꯨ ꯇꯞꯅ ꯁꯣꯜꯂꯤ꯫ "ꯃꯣꯏ ꯃꯣꯏꯒꯤ ꯐꯅꯕ ꯇꯧꯕ꯭ꯔꯥ ꯍꯥꯏꯕꯕꯨ ꯑꯩ ꯆꯣꯞꯄ ꯅꯪꯗꯧꯔꯤꯕ꯭ꯔꯥ ꯀꯩꯅꯣꯝ ꯇꯧꯔꯦ꯫ ꯑꯩ ꯏꯆꯦ ꯊꯥꯒꯣꯏꯗꯨ ꯑꯃꯨꯛꯇꯪ ꯎꯅꯕꯅ ꯐꯒꯅꯤ꯫ ꯑꯩꯅ ꯁꯤꯜꯂꯤꯁꯤ ꯃꯔꯥꯏꯕꯛ ꯐꯩꯌꯦꯗꯤ ꯍꯥꯏꯗꯦꯅꯦ꯫ ꯆꯦꯜꯂꯨꯔꯕꯤ ꯃꯥꯕꯨ ꯀꯅꯥꯅ ꯂꯧꯕꯤꯅꯤꯅ ꯇꯧꯔꯤꯕꯅꯣ? ꯅꯨꯡꯉꯥꯏꯕ ꯏꯃꯨꯡꯗ ꯂꯩꯖꯧ ꯍꯥꯏꯕꯅꯤ꯫ ꯃꯁꯤꯗ ꯌꯥꯗ꯭ꯔꯤꯕꯁꯤꯕꯨ ꯀꯔꯝꯕ ꯃꯤꯅꯣ ꯍꯥꯏꯕꯅꯤꯗ꯫" ꯃꯇꯣꯝꯇ ꯁꯣꯟꯗꯨꯅ ꯃꯍꯥꯛꯇꯨ ꯊꯥꯒꯣꯏ ꯍꯣꯏꯗ ꯆꯠꯅꯕ ꯁꯦꯝ ꯁꯥꯈꯤ꯫ ꯁꯣꯝꯗꯅ ꯃꯃꯥ ꯑꯗꯨꯅ ꯐꯣꯟ ꯑꯗꯨꯗ ꯁꯥꯟꯅꯔꯤꯕ ꯋꯥꯔꯤ ꯑꯗꯨ ꯃꯥꯒꯤ ꯃꯔꯝꯒꯤꯅꯤ ꯍꯥꯏꯕ ꯈꯪꯕꯅ ꯇꯞꯅ ꯋꯥ ꯉꯥꯡꯂꯛꯏ꯫ ꯄꯨꯋꯥꯡꯕꯗꯨ ꯃꯃꯥꯗ ꯌꯦꯡꯗꯨꯅ, "ꯀꯩꯒꯤ ꯑꯃꯨꯛ ꯍꯥꯏꯔꯤꯅꯣ ꯏꯃꯥ? ꯃꯤ ꯅꯨꯄꯤ ꯃꯆꯥꯗꯨꯅ ꯉꯝꯃꯣꯏ ꯍꯥꯏꯗꯨꯅ ꯊꯃꯣꯏ ꯁꯦꯡꯅ ꯍꯥꯏꯔꯤꯕꯗꯣ, ꯃꯗꯨꯗ ꯒ꯭ꯔꯤ ꯒ꯭ꯔꯤ ꯇꯛꯄ ꯍꯧꯅꯗꯦ꯫ ꯑꯗꯨꯒ ꯑꯩ ꯅꯨꯄꯤ ꯑꯃꯨꯛꯀ ꯊꯤꯕꯁꯦ ꯑꯩ ꯄꯥꯝꯗꯦ ꯏꯃꯥ꯫" "ꯏꯕꯨꯡꯉꯣ, ꯏꯃꯥꯒꯤ ꯅꯤꯡꯊꯦꯝ, ꯋꯥꯈꯜꯗꯨ ꯆꯔꯥꯡꯅꯒꯅꯨ꯫ ꯃꯨꯟꯅ ꯈꯜꯂꯨ ꯀꯩꯗꯧꯒꯦꯅꯦ? ꯋꯥꯈꯜ ꯂꯩꯕ ꯏꯆꯥꯅꯤ ꯍꯥꯏꯅ ꯅꯃꯥ ꯑꯩꯅ ꯈꯜꯂꯤꯕꯅꯤ꯫ ꯉꯥꯏꯍꯥꯛ ꯉꯥꯏꯍꯥꯛꯀꯤ ꯋꯥ ꯇꯥꯔꯒ ꯆꯠꯂꯤꯕꯗꯨꯕꯨ ꯀꯔꯤꯒꯤꯅꯣ? ꯅꯪ ꯅꯆꯥ ꯑꯁꯤꯒꯤ ꯀꯩꯁꯨ ꯈꯜꯂꯔꯣꯏ ꯍꯥꯏꯔꯤꯕ꯭ꯔꯣ? ꯑꯩꯗꯤ ꯑꯍꯜ ꯑꯣꯏꯔꯛꯂꯦ꯫ ꯑꯩꯅ ꯍꯤꯡꯗꯅ ꯀꯌꯥꯝ ꯀꯨꯏꯅ ꯍꯤꯡꯒꯅꯤ ꯍꯥꯏꯒꯦꯅꯦ? ꯅꯪ ꯐꯪꯉꯤ ꯊꯕꯛꯇꯨꯅ ꯅꯪꯒꯤ ꯍꯤꯡꯅꯕꯒꯤ ꯂꯝꯕꯤ ꯑꯃ ꯑꯣꯏꯔꯤꯕꯅꯤꯗꯣ꯫ ꯅꯆꯥ ꯑꯁꯤꯒꯤ ꯈꯟꯗꯨꯅ ꯊꯕꯛꯇꯨ ꯇꯣꯛꯇꯧꯔꯤꯕ꯭ꯔꯥ? ꯃꯗꯨꯗ ꯅꯆꯥ ꯑꯁꯤꯒꯤ ꯃꯅꯤꯡ ꯊꯨꯡꯍꯟꯕ ꯉꯝꯗꯧꯔꯤꯕ꯭ꯔꯣ? ꯇꯧꯅꯨ, ꯇꯧꯅꯨ꯫ ꯏꯃꯥꯅ ꯍꯥꯏꯕ ꯉꯥꯡꯕ ꯋꯥ ꯈꯔ ꯈꯔ ꯇꯥꯎꯀꯣ ꯏꯕꯨꯡꯉꯣ꯫ ꯅꯨꯄꯤ ꯑꯃ ꯊꯤꯕꯅꯅꯦ, ꯄꯨꯝꯅꯃꯛ ꯑꯁꯤꯒꯤ ꯑꯐꯕ ꯑꯣꯏꯒꯗꯧꯔꯤꯕꯅꯤ꯫" ꯑꯃꯔꯣꯝꯗꯗꯤ ꯌꯥꯝꯅ ꯆꯨꯝꯕ ꯋꯥꯐꯝꯅꯤ ꯃꯃꯥꯁꯤꯅ ꯃꯉꯣꯟꯗ ꯍꯥꯏꯔꯛꯂꯤꯕ꯫ ꯑꯔꯥꯟꯕ ꯃꯆꯦꯠ ꯑꯃꯠꯇ ꯌꯥꯎꯗꯦ꯫ ꯑꯗꯨꯕꯨ ꯃꯦꯂꯩꯁꯅꯥ ꯑꯗꯨꯅ ꯃꯥꯒꯤ ꯑꯣꯏꯅ ꯊꯃꯣꯏ ꯁꯦꯡꯅ ꯍꯥꯏꯔꯝꯕ ꯋꯥ ꯑꯗꯨꯗ ꯅꯝꯗꯅ ꯂꯨꯍꯣꯡꯗꯕ ꯌꯥꯗꯦ ꯍꯥꯏꯕ ꯑꯁꯤꯅ ꯃꯃꯥꯗ ꯍꯥꯏꯕ ꯉꯝꯗꯦ꯫ ꯄꯨꯋꯥꯡꯕꯗꯨ ꯀꯔꯤ ꯈꯨꯝꯒꯅꯤ ꯍꯥꯏꯅ ꯈꯜꯂꯤ꯫ ꯑꯗꯨꯒ ꯇꯞꯅ ꯄꯥꯎꯈꯨꯝꯗꯨ ꯃꯈꯥ ꯇꯥꯔꯛꯏ꯫ "ꯅꯆꯥ ꯑꯩ ꯀꯔꯤ ꯍꯥꯏꯒꯗꯧꯕꯅꯣ ꯈꯪꯗꯦ꯫ ꯑꯩ ꯏꯆꯥ ꯑꯁꯤꯒꯤ ꯈꯜꯂꯒꯗꯤ ꯂꯨꯍꯣꯡꯕꯁꯦ ꯄꯥꯝꯃꯤ꯫ ꯑꯗꯨꯕꯨ ꯅꯨꯄꯤ ꯍꯥꯏꯕꯁꯦ ꯑꯔꯩꯕ ꯅꯠꯇꯦ꯫ ꯇꯔꯩ ꯇꯔꯩ ꯍꯦꯛꯇ ꯑꯐꯕ ꯅꯨꯄꯤ ꯐꯪꯉꯤ꯫ ꯑꯗꯨꯕꯨ ꯏꯃꯥꯅ ꯑꯩꯒꯤꯅꯤ ꯍꯥꯏꯗꯨꯅ ꯍꯥꯏꯅꯗꯨꯅ ꯉꯔꯥꯡ ꯎꯅꯕ ꯅꯨꯄꯤꯗꯨꯃꯗꯤ ꯅꯆꯥ ꯑꯩꯒꯤ ꯊꯃꯣꯏ ꯑꯁꯤꯅ ꯑꯩꯒꯤ ꯏꯆꯥꯒꯤ ꯃꯃꯥ ꯑꯃ ꯑꯣꯏꯕꯗ ꯌꯥꯝꯅ ꯃꯇꯤꯛ ꯆꯥꯒꯅꯤ ꯍꯥꯏꯅ ꯈꯜꯂꯤ꯫ ꯑꯗꯨꯅ ꯑꯩ ꯃꯥꯒ ꯑꯣꯏꯅ ꯂꯨꯍꯣꯡꯕꯗꯤ ꯄꯥꯝꯃꯤ꯫ ꯍꯣꯏ, ꯃꯥꯒ ꯅꯠꯇ꯭ꯔꯒꯁꯨ ꯏꯃꯥꯅ ꯐꯩ ꯍꯥꯏꯕꯗꯨꯒ ꯑꯗꯨꯃꯛ ꯀꯥꯏꯗꯦ꯫" ꯂꯩꯁꯅꯥꯗꯣ ꯃꯄꯨꯛꯅꯤꯡ ꯑꯗꯨꯗ ꯍꯔꯥꯎꯖꯩ꯫ ꯃꯆꯥꯁꯤꯅ ꯅꯨꯄꯤ ꯑꯗꯨ ꯄꯥꯝꯃꯤ ꯍꯥꯏꯕ ꯑꯃ ꯈꯪꯕꯅ꯫ ꯑꯗꯨꯅ ꯅꯣꯛꯃꯤ ꯅꯣꯛꯃꯤ ꯇꯧꯅ, "ꯏꯆꯥꯅꯦ, ꯃꯁꯤꯒꯤ ꯃꯇꯥꯡꯗ ꯀꯩꯁꯨ ꯅꯨꯡꯉꯥꯏꯇꯕ ꯋꯥꯈꯜ ꯈꯜꯂꯨꯅꯨ꯫ ꯏꯃꯥꯅ ꯂꯣꯏꯅ ꯐꯅꯕ ꯇꯧꯅꯤ꯫ ꯑꯗꯣ ꯅꯤꯡꯊꯦꯝ, ꯅꯪꯕꯨ ꯀꯔꯝ ꯀꯥꯟꯗ ꯑꯃꯨꯛ ꯆꯪꯕ ꯇꯥꯔꯒꯦꯅꯦ? ꯑꯩꯗꯤ ꯅꯪꯁꯦ ꯌꯨꯝꯗ ꯂꯦꯡꯗꯅ ꯂꯩꯕ ꯄꯥꯝꯂꯕꯅꯤꯀꯣ꯫ ꯍꯣ ꯍꯥ ꯍꯥꯏꯔꯛꯄꯗ ꯅꯨꯄꯥ ꯂꯩꯇꯕꯁꯦ ꯅꯨꯡꯉꯥꯏꯇꯦꯅꯦ꯫" "ꯑꯩ ꯌꯥꯔꯒꯗꯤ ꯏꯃꯥ, ꯍꯟꯗꯛ ꯆꯠꯄꯗ ꯐꯅꯕ ꯀꯩꯅꯣ ꯍꯥꯏꯅ ꯌꯦꯡꯉꯒꯦ꯫ ꯑꯗꯨꯕꯨ ꯍꯟꯗꯛꯇꯤ ꯑꯩ ꯄꯣꯁꯇꯤꯡ ꯃꯐꯝ ꯑꯗꯨꯗ ꯆꯠꯇꯕ ꯑꯃꯗꯤ ꯌꯥꯔꯣꯏꯗꯧꯔꯤ꯫" "ꯍꯣꯏꯅꯦ, ꯍꯣꯏꯅꯦ, ꯏꯆꯥꯅ ꯐꯒꯗꯧꯕꯗꯣ ꯈꯔ ꯍꯦꯛ ꯌꯦꯡꯉꯨ꯫ ꯆꯠꯂꯨ, ꯆꯠꯂꯨ꯫ ꯅꯆꯥꯗꯣ ꯑꯃꯨꯛ ꯀꯞꯇꯅ ꯂꯩꯔꯝꯕ ꯇꯥꯔꯦ꯫ ꯃꯈꯣꯟ ꯃꯋꯥꯒ ꯇꯥꯗꯦ ꯉꯁꯤꯗꯤ꯫ ꯃꯍꯥꯛ ꯌꯥꯝ ꯅꯨꯡꯉꯥꯏꯅ ꯇꯨꯝꯈ꯭ꯔ ꯃꯥꯜꯂꯤꯅꯦ꯫" ꯃꯃꯥꯒꯤ ꯋꯥꯗꯨ ꯇꯥꯔꯒ ꯄꯨꯋꯥꯡꯕꯗꯨ ꯅꯣꯛꯃꯤ ꯅꯣꯛꯃꯤ ꯇꯧꯔꯝꯗꯨꯅ ꯃꯍꯥꯛ ꯃꯆꯥꯒꯤ ꯃꯅꯥꯛꯂꯣꯝꯗ, ꯃꯥꯒꯤ ꯔꯨꯝꯂꯣꯝꯗ ꯆꯠꯈꯤ꯫ ꯂꯩꯁꯅꯥꯗꯨ ꯋꯥꯈꯜ ꯑꯃ ꯈꯟꯗꯨꯅ ꯑꯃꯗꯤ ꯀꯦꯇꯨꯀꯤ ꯑꯗꯨꯅ ꯃꯈꯥ ꯇꯥꯅ ꯀꯔꯤ ꯄꯥꯎ ꯇꯝꯂꯛꯄ ꯍꯥꯏꯗꯨꯅ ꯉꯥꯏꯗꯨꯅ ꯂꯩꯔꯤ꯫ ꯋꯥꯈꯜꯗ ꯈꯜꯂꯤ, "ꯃꯤꯉꯣꯟꯗ ꯑꯁꯨꯝ ꯍꯥꯏꯅꯍꯟꯗꯨꯅ ꯂꯩꯒꯗꯕꯒꯤ ꯁꯔꯨꯛ ꯑꯩꯕꯨ ꯅꯨꯄꯤ ꯃꯆꯥꯗꯨꯒꯤ ꯃꯌꯨꯝꯗꯨꯗ ꯆꯠꯄꯅ ꯐꯒꯗꯧꯔꯤꯕ꯭ꯔꯥ? ꯍꯣꯏꯗ, ꯆꯠꯂꯁꯨ ꯆꯠꯄ ꯍꯥꯏꯗꯨꯅꯤ꯫ ꯑꯗꯨꯒ ꯀꯦꯇꯨꯀꯤ ꯑꯗꯨꯒꯤ ꯋꯥꯗꯨ ꯈꯛꯇꯤ ꯑꯩ ꯇꯥꯈꯤꯒꯦ꯫" ꯁꯣꯝꯗꯁꯨ ꯆꯞ ꯃꯥꯟꯅꯩ, ꯀꯦꯇꯨꯀꯤ ꯑꯗꯨꯒ ꯊꯥꯒꯣꯏ ꯑꯗꯨꯒ ꯋꯥꯔꯤ ꯑꯗꯨ ꯁꯥꯟꯅꯕ ꯌꯥꯕ ꯁꯥꯟꯅꯩ꯫ ꯃꯔꯛ ꯑꯁꯤꯗ ꯉꯁꯤꯗꯤ ꯅꯣꯡꯊꯥꯡ ꯑꯗꯨꯁꯨ ꯌꯥꯎꯔꯝꯃꯤ꯫ ꯇꯧꯔꯤꯕ ꯃꯌꯥꯝ ꯑꯗꯨꯅ ꯃꯦꯂꯩꯁꯅꯥ ꯃꯍꯥꯛꯇꯤ ꯁꯤꯅꯤꯡꯕ ꯑꯃ ꯌꯥꯎꯔꯕꯅꯤ꯫ ꯃꯊꯃꯣꯏꯗꯨ ꯄ꯭ꯔꯣꯛ ꯄ꯭ꯔꯣꯛ ꯍꯦꯛ ꯆꯥꯛꯂꯦ꯫ ꯀꯩꯁꯨ ꯍꯥꯏꯖꯕꯁꯨ ꯉꯝꯗ ꯇꯨꯃꯤꯟꯅ ꯑꯗꯨꯃꯛ ꯂꯩꯔꯤ꯫ ꯆꯥꯛꯁꯪ ꯑꯗꯨꯗꯅꯤ ꯂꯩꯔꯤꯕ ꯑꯗꯨꯁꯨ꯫ ꯗꯥꯏꯅꯤꯡ ꯆꯦꯌꯔ ꯑꯗꯨꯗ ꯐꯝꯗꯨꯅ ꯅꯣꯡꯊꯥꯡ ꯑꯗꯨꯅ ꯍꯥꯏꯔꯤ ꯀꯦꯇꯨꯀꯤ ꯌꯦꯡꯅ, "ꯏꯅꯨꯝꯆꯥ, ꯑꯩꯈꯣꯏꯒꯤꯗꯤ ꯏꯅꯨꯝꯆꯥ ꯍꯣꯏ, ꯏꯃꯥ ꯍꯣꯏꯅ ꯇꯧꯕꯗꯨꯅ ꯂꯣꯏꯅ ꯌꯥꯏ, ꯌꯥꯅꯤꯡꯗꯕ ꯑꯝꯇ ꯂꯩꯇꯦ꯫ ꯑꯩꯒꯤ ꯏꯆꯟ ꯑꯁꯤꯕꯨꯗꯤ ꯅꯣꯡꯃꯇ ꯑꯩꯈꯣꯏꯅ ꯍꯥꯏꯕ ꯋꯥꯗ ꯍꯔꯥꯎ ꯍꯔꯥꯎ ꯌꯥꯕ ꯀꯧꯕ ꯂꯩꯈꯤꯗ꯭ꯔꯕꯅꯤ꯫ ꯃꯥꯒꯤꯕꯨ ꯑꯣꯏꯔꯣꯏꯗꯕ ꯃꯐꯝꯗ ꯆꯣꯡꯁꯤꯟ ꯆꯣꯡꯁꯤꯟꯗꯅ ꯆꯪꯉꯨꯕꯁꯤꯅꯤ꯫" "ꯍꯩ, ꯃꯗꯨꯁꯨ ꯌꯥꯕ ꯅꯠꯇꯦꯅꯦ꯫ ꯑꯩꯈꯣꯏꯅ ꯃꯁꯥꯅ ꯌꯥꯔꯦ ꯍꯥꯏꯗꯨꯅ ꯅꯝꯗꯅ ꯍꯣꯡꯕꯤꯔꯒ ꯃꯤꯒꯤ ꯅꯨꯄꯥ ꯃꯌꯨꯝꯗꯨꯗꯒꯤ ꯑꯃꯨꯛ ꯂꯥꯛꯂꯕꯗꯤ ꯀꯝꯗꯧꯗꯧꯔꯤ? ꯌꯥꯝ ꯂꯨꯏꯅꯦ ꯏꯕꯨꯡꯉꯣ꯫ ꯃꯁꯤꯒꯤ ꯊꯕꯛꯁꯤꯗ ꯁꯥꯎꯅꯤꯡꯕꯗꯨꯅ ꯃꯥꯡ ꯊꯥꯕ ꯌꯥꯕ ꯅꯠꯇꯦꯅꯦ꯫" ꯀꯦꯇꯨꯀꯤ ꯑꯗꯨꯅ ꯁꯠ ꯍꯥꯏꯔꯛꯄꯅꯤ꯫ ꯋꯥ ꯑꯗꯨꯗ ꯅꯣꯡꯊꯥꯡꯗꯨ ꯇꯨꯃꯤꯟꯅ ꯂꯩꯔꯦ꯫ ꯃꯃꯥ ꯑꯣꯏꯔꯤꯕꯤ ꯊꯥꯒꯣꯏ ꯑꯗꯨꯅ ꯀꯦꯇꯨꯀꯤꯗ ꯑꯣꯟꯁꯤꯟ, "ꯈꯪꯗꯦ, ꯈꯪꯗꯦ ꯀꯦꯇꯨꯀꯤ, ꯑꯩ ꯒ꯭ꯌꯥꯟꯒ ꯑꯃꯠꯇ ꯇꯥꯗ꯭ꯔꯦ꯫ ꯅꯨꯄꯥ ꯑꯗꯨꯗꯕꯨ ꯂꯨꯍꯣꯡꯕ ꯉꯝꯃꯣꯏ ꯍꯥꯏꯔꯝꯃꯤ ꯍꯥꯏꯗꯨꯅ ꯄꯥꯎ ꯇꯝꯃꯤꯅꯦ꯫ ꯃꯁꯤꯗꯕꯨ ꯑꯩ ꯀꯔꯤ ꯍꯥꯏꯒꯗꯧꯕꯅꯣ? ꯃꯥꯒꯤ ꯋꯥꯁꯨ ꯇꯥꯔꯦ꯫ ꯑꯩꯈꯣꯏꯅ ꯇꯧꯔꯤꯁꯦ ꯃꯥꯒꯤ ꯐꯅꯕꯅꯤꯅꯦ꯫ ꯌꯥꯝ ꯄꯪꯉꯤꯅꯦ ꯃꯁꯤꯒꯤ ꯅꯨꯄꯤ ꯃꯆꯥꯁꯦ꯫ ꯏꯆꯦ, ꯑꯐꯕ ꯄꯣꯠꯁꯤ ꯇꯥꯡꯅ ꯐꯪꯕꯅꯤꯀꯣ, ꯀꯥꯎꯔꯕ꯭ꯔꯥ ꯈꯪꯗꯦ꯫ ꯑꯗꯨ ꯏꯆꯦ, ꯅꯨꯄꯥ ꯃꯌꯨꯝꯒꯤ ꯃꯃꯥꯗꯨꯅꯗꯤ ꯍꯧꯖꯤꯛꯁꯨ ꯑꯗꯨꯝ ꯌꯥꯕꯨ ꯌꯥꯔꯒꯗꯤ ꯂꯨꯍꯣꯡꯕꯁꯤ ꯄꯥꯝꯃꯤ꯫ ꯀꯔꯝ ꯇꯧꯁꯤꯒꯦ ꯏꯆꯦ? ꯏꯆꯦ ꯍꯣꯏꯒꯁꯨ ꯎꯅꯕ ꯄꯥꯝꯃꯤ ꯍꯥꯏꯅ ꯍꯥꯏꯔꯛꯄꯅꯤ꯫" ꯃꯃꯥꯅ ꯈꯨꯝꯗ꯭ꯔꯤꯉꯩ ꯁꯠ ꯍꯥꯏꯔꯛꯏ ꯅꯣꯡꯊꯥꯡꯗꯣ꯫ "ꯏꯟꯗꯣꯝꯆꯥ, ꯃꯈꯣꯏ ꯅꯨꯄꯥ ꯃꯌꯨꯝꯒꯤ ꯑꯍꯜꯗꯣ ꯂꯥꯛꯄꯤꯔꯣꯅ ꯍꯥꯏꯌꯨ꯫ ꯑꯐꯕ ꯅꯨꯃꯤꯠ ꯑꯃ ꯌꯦꯡꯉꯒ ꯂꯨꯍꯣꯡꯕꯒꯤ ꯃꯇꯝ ꯂꯦꯞꯄꯁꯦ ꯍꯥꯏꯅ ꯇꯝꯕꯤꯈꯣ꯫ ꯀꯩꯒꯤ ꯃꯥꯅ ꯂꯝ ꯄꯪꯍꯦꯟ ꯍꯦꯟꯕ ꯌꯥꯕ꯭ꯔꯅꯦ?" "ꯑꯣꯟꯊꯣꯛꯅ ꯐꯤꯡꯉꯤꯗ ꯏꯃꯥꯒꯤ ꯏꯕꯨꯡꯉꯣ ꯅꯪꯁꯦ꯫ ꯃꯗꯨꯁꯨ ꯍꯦꯛꯇ ꯌꯥꯕ ꯅꯠꯇꯦꯅꯦ꯫ ꯅꯆꯟ ꯑꯁꯦ ꯑꯩ ꯑꯃꯨꯛꯇ ꯊꯦꯝꯗꯨꯅ ꯌꯦꯡꯒꯦ꯫ ꯑꯗꯨꯕꯨ ꯀꯦꯇꯨꯀꯤ, ꯑꯩꯁꯨ ꯅꯨꯄꯥꯗꯨꯒꯤ ꯃꯃꯥꯗꯨꯒ ꯋꯥꯔꯤ ꯁꯥꯕꯗꯤ ꯄꯥꯝꯃꯤ꯫ ꯌꯥꯔꯒꯗꯤ ꯍꯣꯔꯦꯟ ꯉꯥꯏꯍꯥꯛ ꯂꯥꯛꯀꯦꯁꯨ ꯌꯥꯏ꯫ ꯄꯥꯎ ꯑꯁꯦ ꯈꯔ ꯍꯦꯛ ꯇꯝꯃꯨꯀꯣ, ꯅꯪꯅ ꯈꯔ ꯊꯨꯅ꯫" "ꯍꯣꯏ, ꯍꯣꯏ, ꯏꯆꯦ꯫ ꯑꯗꯣ ꯊꯕꯛꯁꯨ ꯆꯦꯟꯕ, ꯃꯤꯋꯥꯁꯨ ꯇꯥꯕꯒꯤ ꯊꯕꯛꯇꯣ ꯇꯧꯔꯣꯏꯁꯤꯀꯣ, ꯏꯆꯦ꯫ ꯃꯤꯒꯤ ꯏꯃꯨꯡꯗꯨ ꯑꯔꯥꯏꯕ ꯏꯃꯨꯡ ꯅꯠꯇꯦꯕ꯫" ꯑꯁꯨꯝ ꯇꯧꯗꯅ ꯍꯣꯔꯦꯟ ꯅꯨꯄꯥ ꯃꯌꯨꯝꯒꯤ ꯃꯃꯥꯗꯨ ꯂꯥꯛꯄꯤꯔꯣ ꯍꯥꯏꯅ ꯈꯪꯍꯟꯈꯤ꯫ ꯁ꯭ꯀꯨꯜ ꯆꯠꯅꯕ ꯂꯣꯏꯁꯤꯟꯕ ꯂꯣꯏꯔꯦ, ꯑꯗꯨꯕꯨ ꯃꯁꯥꯗꯨ ꯁꯥꯎꯅꯤꯡꯕ, ꯂꯥꯡꯇꯛꯅꯕ ꯑꯗꯨꯅ ꯍꯦꯟꯗꯨꯅ ꯇꯧꯐꯝ ꯈꯪꯗ ꯐꯃꯨꯡ ꯑꯗꯨꯗ ꯐꯝꯗꯨꯅ ꯂꯩꯔꯤ, ꯁꯥꯔꯤ ꯃꯇꯦꯛ ꯇꯨꯝꯃꯒ꯫ ꯃꯕꯨꯡ ꯑꯃꯗꯤ ꯃꯃꯥꯗꯨ ꯃꯥꯒꯤ ꯃꯅꯥꯛꯇ ꯇꯞꯅ ꯆꯪꯉꯛꯏ꯫ ꯃꯃꯥꯗ ꯃꯨꯟꯅ ꯌꯦꯡꯉꯤ ꯃꯦꯂꯩꯁꯅꯥꯗꯨ꯫ ꯃꯆꯥꯒꯤ ꯃꯤꯠꯌꯦꯡꯒꯤ ꯑꯥꯔꯊꯗꯨ ꯈꯪꯕꯅ ꯃꯃꯥꯗꯨ ꯇꯞꯅ ꯃꯆꯥꯒꯤ ꯃꯅꯥꯛ ꯑꯗꯨꯗ ꯐꯝꯗꯨꯅ ꯃꯆꯥꯕꯨ ꯌꯦꯡꯗꯨꯅ, "ꯍꯣꯔꯦꯟꯗꯤ ꯃꯤ ꯂꯥꯛꯀꯅꯤ, ꯑꯗꯨꯅ ꯅꯪꯒꯤ ꯁ꯭ꯀꯨꯜꯗꯨꯁꯨ ꯉꯁꯤꯗꯤ ꯈꯔ ꯉꯟꯅ ꯍꯜꯂꯛꯄ ꯌꯥꯔꯣꯏꯗ꯭ꯔꯣ ꯏꯕꯦꯝꯃ?" ꯃꯃꯥꯒꯤ ꯋꯥꯗꯨ ꯇꯥꯕꯗ ꯇꯁꯦꯡꯅ ꯁꯥꯎꯅꯤꯡꯏ꯫ ꯉꯁꯥꯏꯗꯒꯤ ꯍꯧꯕꯗꯒꯤ ꯂꯣꯏꯕ ꯐꯥꯎꯕ ꯉꯥꯡꯅꯔꯤꯕ ꯋꯥꯔꯤ ꯑꯗꯨ ꯇꯥꯔꯕꯅꯤꯅ ꯍꯪꯂꯤꯕ ꯋꯥ ꯑꯗꯨꯒꯤ ꯄꯥꯎꯈꯨꯝ ꯅꯠꯇꯕꯤ ꯁꯦꯔꯥꯟꯅꯅ ꯈꯨꯝꯃꯤ꯫ "ꯏꯃꯥ, ꯑꯩ ꯂꯨꯍꯣꯡꯕꯒꯤ ꯋꯥꯗꯣ ꯌꯥꯕ ꯁꯨꯡꯉꯝ ꯉꯝꯃꯣꯏ꯫ ꯑꯩ ꯃꯗꯨꯒꯤ ꯅꯨꯄꯥꯗꯣ ꯑꯩ ꯀꯌꯥ ꯍꯩꯅꯕ ꯑꯣꯏꯗꯦꯕ꯫ ꯄꯨꯛꯆꯦꯜ ꯌꯥꯝꯅ ꯄꯤꯛꯄ ꯃꯤꯁꯛ ꯑꯃꯅꯤ꯫ ꯑꯩ ꯇꯜꯂꯦ ꯍꯥꯏꯁꯤꯅꯤꯀꯣ꯫ ꯅꯣꯏ ꯆꯣꯞꯄ ꯅꯝꯕ ꯄꯥꯝꯗ꯭ꯔꯒꯗꯤ ꯌꯥꯝ ꯊꯨꯅ ꯇꯣꯛꯆꯧ꯫" "ꯅꯪꯅ ꯑꯩꯈꯣꯏꯁꯦ ꯀꯔꯤꯅꯤ ꯍꯥꯏꯅ ꯈꯟꯒꯦ? ꯍꯥ? ꯑꯩꯈꯣꯏꯅ ꯁꯤꯜꯂꯤꯁꯦ ꯅꯪꯒꯤ ꯌꯥꯏꯐꯅꯕꯅꯤꯅꯦ꯫ ꯊꯥꯖꯤꯜꯂꯨꯔꯅ!" ꯅꯣꯡꯊꯥꯡ ꯑꯗꯨꯅ ꯐꯤꯡꯅ ꯃꯈꯨꯠꯇꯨ ꯌꯥꯎꯅ ꯍꯥꯏꯔꯛꯄꯅꯤ꯫ ꯃꯇꯧꯗꯨꯗ ꯃꯃꯥꯗꯨ ꯇꯍꯥ ꯇꯍꯥ, "ꯍꯥꯏ, ꯑꯆꯧꯕ, ꯀꯔꯤꯅꯣ? ꯍꯥ? ꯃꯗꯨꯒꯤ ꯃꯇꯝ ꯅꯠꯇꯦꯀꯣ꯫ ꯌꯦꯡꯉꯣꯏ, ꯆꯥꯊꯣꯏꯕꯤ, ꯃꯃꯥꯒꯤ ꯁꯅꯥ, ꯑꯩꯈꯣꯏ ꯃꯌꯥꯝꯅ ꯇꯧꯔꯤꯕꯁꯤ ꯅꯪꯒꯤꯅꯤ, ꯅꯪꯒꯤꯗꯃꯛ ꯌꯥꯏꯐꯅꯕ꯫ ꯅꯪꯅ ꯀꯔꯤꯒꯨꯝꯕ ꯅꯨꯄꯥ ꯑꯁꯤꯗ ꯂꯩꯔꯒꯗꯤ, ꯅꯪꯅꯦ ꯆꯔꯆ ꯑꯗꯨꯗ ꯆꯥꯎꯅ ꯂꯨꯍꯣꯡꯗꯧꯔꯤꯕꯅꯤ꯫ ꯅꯪꯅ ꯄꯤꯛꯂꯤꯉꯩꯗꯒꯤ ꯄꯥꯝꯖꯕꯗꯣ ꯊꯨꯡꯖꯒꯗꯧꯔꯤꯕꯅꯤꯅꯦ꯫ ꯏꯃꯥꯒꯤꯁꯦ ꯑꯩ ꯊꯦꯝꯂꯤꯕꯅꯤꯅꯦ꯫ ꯑꯩꯁꯦ ꯑꯉꯥꯡ ꯃꯆꯥꯅꯤꯅ꯫ ꯈꯪꯗꯦ, ꯑꯩꯗꯤ ꯍꯥꯏꯖꯔꯤꯁꯤꯅꯤꯀꯣ ꯏꯃꯥ, ꯑꯩ ꯉꯝꯃꯣꯏ ꯍꯥꯏꯔꯤꯁꯤꯅꯤ꯫ ꯕꯦꯝꯃ, ꯅꯪ ꯇꯥꯆꯧꯁꯨ ꯁꯥꯎꯔꯣꯏꯒꯦꯅ ꯇꯧꯕꯅꯤ, ꯑꯗꯨꯕꯨ ꯅꯪꯅ ꯅꯝꯗꯅ ꯑꯗꯨꯝ ꯁꯥꯎꯍꯟꯗꯧꯔꯦꯅꯦ꯫ ꯅꯪ ꯇꯝꯉꯥꯟꯕꯗꯨꯒ ꯄꯥꯎ ꯑꯃꯨꯛ ꯐꯥꯎꯅꯔꯤꯕ? ꯃꯗꯨ ꯀꯩꯒꯤꯅꯣ? ꯑꯣꯏꯔꯣꯏꯗꯕꯗꯨꯗ ꯍꯟꯖꯤꯟ ꯍꯟꯖꯤꯟ ꯇꯧꯔꯤꯗꯨ ꯀꯩꯒꯤꯅꯣ? ꯏꯃꯥ ꯍꯣꯏꯅ ꯇꯧꯔꯤꯁꯦ ꯃꯁꯤ ꯌꯥꯗꯕ ꯌꯥꯔꯣꯏ꯫ ꯀꯩꯒꯨꯝꯕ ꯅꯪꯅ ꯌꯥꯗ꯭ꯔꯦꯗꯅ, ꯑꯩꯅ ꯇꯝꯉꯥꯟꯕꯗꯨꯕꯨ ꯍꯥꯠꯀꯅꯤ꯫ ꯅꯪꯅ ꯌꯥꯗ꯭ꯔꯤꯕ ꯃꯔꯝ ꯑꯁꯤ ꯃꯥꯒꯤ ꯅꯠꯇ꯭ꯔꯣ? ꯃꯥ ꯑꯃ ꯂꯩꯕꯒꯤꯅꯤ ꯍꯥꯏꯕ ꯑꯩ ꯂꯣꯏꯅ ꯈꯪꯉꯤꯅꯤ꯫ ꯑꯗꯨꯅ ꯃꯥ ꯍꯥꯠꯄ ꯇꯥꯕꯅꯤ꯫ ꯌꯥꯝ ꯂꯤꯡꯅ ꯍꯥꯏꯔꯛꯄꯅꯤ ꯅꯣꯡꯊꯥꯡ ꯑꯗꯨꯅ꯫ ꯋꯥꯗꯨ ꯇꯥꯕꯗ ꯃꯦꯂꯩꯁꯅꯥꯗꯨ ꯃꯕꯨꯡ ꯑꯗꯨꯗ ꯈꯪꯌꯦꯡ ꯌꯦꯡꯉꯤ꯫ ꯅꯣꯡꯊꯥꯡꯗꯨ ꯃꯆꯟꯒꯤ ꯃꯔꯧ ꯂꯩꯕ ꯃꯤꯠꯌꯦꯡ ꯑꯗꯨ ꯃꯉꯣꯟꯗ ꯆꯪꯗꯦ꯫ ꯑꯗꯨꯅ ꯑꯁꯨꯝꯅ ꯑꯃꯨꯛ ꯋꯥ ꯃꯈꯥ ꯇꯥꯔꯛꯏ꯫ ꯉꯁꯤꯗꯤ ꯁ꯭ꯀꯨꯜꯗꯨ ꯑꯩ ꯊꯤꯜꯂꯒꯦ꯫ ꯍꯣꯔꯦꯟ ꯂꯧꯕꯗꯨꯁꯨ ꯑꯩ ꯑꯗꯨꯝ ꯂꯥꯛꯀꯅꯤ꯫ ꯅꯨꯃꯤꯗꯥꯡ ꯋꯥꯏꯔꯝ ꯃꯤ ꯂꯥꯛꯄꯁꯤꯗ ꯅꯪꯅ ꯆꯥ ꯅꯨꯡꯗꯨ ꯄꯨꯊꯣꯛꯀꯗꯧꯕꯅꯤ꯫ ꯋꯥ ꯌꯥꯝ ꯉꯥꯡꯅꯕꯒꯤ ꯃꯊꯧ ꯇꯥꯗꯦ꯫ ꯁꯤ ꯍꯥꯏꯔꯝꯂꯒ ꯅꯣꯡꯊꯥꯡꯗꯨ ꯁꯥꯎꯅ ꯀꯥ ꯑꯗꯨꯗꯒꯤ ꯆꯠꯈꯤ꯫ ꯃꯦꯂꯩꯁꯅꯥꯗꯨ ꯉꯁꯥꯏꯗꯒꯤ ꯈꯥꯡꯖꯤꯟꯗꯨꯅ ꯊꯝꯂꯝꯕ ꯃꯄꯤ ꯑꯗꯨ ꯇꯞꯅ ꯁꯤꯟꯊꯔꯛꯏ꯫ ꯀꯞꯇꯨꯅ ꯃꯃꯥꯗ ꯌꯦꯡꯗꯨꯅ ꯍꯥꯏꯔꯤ, "ꯉꯁꯤ ꯐꯥꯎꯕ ꯑꯩꯒꯤ ꯋꯥꯈꯜ, ꯑꯩꯒꯤ ꯑꯄꯥꯝꯕ ꯑꯃꯠꯇ ꯅꯈꯣꯏꯅ ꯈꯪꯕꯤꯗ꯭ꯔꯤꯕꯁꯤꯕꯨ ꯀꯩꯒꯤꯅꯣ? ꯑꯩ ꯌꯥꯝ ꯄꯦꯟꯗꯦ꯫ ꯀꯩꯒꯤꯅꯣꯕ ꯏꯃꯥ? ꯅꯪꯅ ꯅꯆꯥ ꯑꯩꯒꯤ ꯊꯃꯣꯏ ꯃꯁꯛ ꯑꯁꯨꯛ ꯌꯥꯝ ꯈꯪꯗ꯭ꯔꯤꯁꯤꯕꯣ? ꯑꯩ ꯏꯃꯥꯕꯨꯁꯨ ꯌꯥꯝꯅ ꯋꯥꯔꯧꯏ꯫ ꯑꯩꯅ ꯇꯥꯉꯥꯟꯕꯕꯨ ꯅꯨꯡꯁꯤꯕꯗ ꯀꯌꯥꯃꯨꯛ ꯌꯥꯝꯅ ꯀꯥꯏꯔꯒꯦ?" "ꯁꯅꯥ, ꯑꯗꯨꯝꯅꯁꯨ ꯍꯥꯏꯒꯅꯨꯅꯦ, ꯏꯃꯥ ꯅꯨꯡꯉꯥꯏꯇꯦ꯫ ꯏꯃꯥꯅ ꯇꯧꯔꯤꯁꯦ ꯅꯪꯒꯤ ꯐꯅꯕꯅꯤ꯫ ꯏꯆꯥꯅ ꯅꯨꯡꯉꯥꯏꯅ ꯂꯩꯍꯧꯕꯗꯣ ꯏꯃꯥ ꯌꯥꯝꯅ ꯌꯦꯡꯅꯤꯡꯉꯤꯅꯦ꯫ ꯑꯗꯨꯒꯤ ꯑꯩꯅ ꯏꯆꯥꯒꯤ ꯋꯥ ꯇꯥꯗ꯭ꯔꯤꯕ꯫ ꯃꯇꯝ ꯑꯁꯤꯗ ꯅꯪꯅ ꯅꯪꯒꯤ ꯑꯅꯤꯡꯕ ꯑꯄꯥꯝꯕꯗꯣ ꯎꯕꯤꯔꯦ ꯍꯥꯏꯗꯨꯅ ꯑꯩꯕꯨ ꯋꯥꯔꯧꯕꯁꯤꯅ ꯌꯥꯝꯅ ꯐꯩ ꯍꯥꯏꯅ ꯈꯜꯂꯤ, ꯍꯌꯦꯡ ꯇꯨꯡꯗ ꯅꯨꯡꯉꯥꯏꯅ ꯂꯩꯍꯧꯅꯕ ꯍꯥꯏꯅ꯫ ꯑꯗꯨꯒ ꯀꯔꯤꯒꯤꯅꯣ ꯍꯥꯏꯕ, ꯅꯪꯅ ꯑꯩꯈꯣꯏꯅ ꯇꯧꯒꯅꯨ ꯍꯥꯏꯕꯗ ꯆꯣꯡꯁꯤꯟ ꯆꯣꯡꯁꯤꯟꯗꯅ ꯇꯧꯔꯤꯕꯁꯤꯕꯨ? ꯅꯪ ꯅꯨꯄꯥ ꯃꯆꯥ ꯑꯗꯨꯒ ꯄꯥꯎ ꯐꯥꯎꯅꯒꯅꯨ ꯍꯥꯏꯕ ꯀꯔꯤꯒꯤꯅꯣ ꯅꯪꯅ ꯌꯥꯗ꯭ꯔꯤꯕꯁꯦ? ꯑꯣꯏꯔꯣꯏꯗꯕꯗꯨꯗ ꯄꯥꯎ ꯐꯥꯎꯅꯔꯤꯕ ꯀꯔꯤꯒꯤꯅꯣꯕ?" ꯈꯨꯝꯗꯦ ꯃꯃꯥꯅ ꯍꯪꯂꯤꯕ ꯋꯥ ꯑꯗꯨ꯫ ꯃꯦꯂꯩꯁꯅꯥꯗꯨ ꯃꯄꯤꯗꯨ ꯇꯩꯊꯣꯛꯑꯒ ꯀꯥ ꯑꯗꯨꯗꯒꯤ ꯒꯝ ꯒꯝ ꯊꯣꯛꯈꯤ꯫ "ꯍꯩ, ꯉꯥꯏꯈꯣꯅꯦꯍꯦ ꯅꯪꯕꯨ ꯁꯅꯥ, ꯆꯥꯛꯀ ꯆꯥꯔꯒ ꯆꯠꯂꯨꯅꯦ꯫ ꯀꯔꯝꯅ ꯉꯥꯡꯅꯅꯤ ꯇꯧꯔꯤꯁꯤꯗꯤ ꯃꯁꯤꯒꯤ ꯑꯉꯥꯡꯁꯦ?" ꯉꯥꯡ ꯉꯥꯡꯗꯅ ꯃꯃꯥꯗꯨ ꯃꯆꯥꯅꯨꯄꯤꯗꯨ ꯇꯥꯟꯅꯈꯤꯔꯝꯃꯤ꯫ ꯑꯗꯨꯕꯨ ꯂꯩꯗꯨꯅ ꯆꯦꯟꯕ ꯐꯪꯕ ꯅꯠꯇꯦ ꯃꯦꯂꯩ ꯁꯅꯥꯗꯣ꯫ ꯃꯥꯡꯒꯣꯜ ꯑꯗꯨꯗ ꯃꯕꯨꯡ ꯅꯣꯡꯊꯥꯡ ꯉꯥꯏꯗꯨꯅ ꯂꯩꯔꯝꯃꯤ꯫ ꯎꯄꯥꯏ ꯂꯩꯇꯦ꯫ ꯍꯟꯖꯤꯟꯗꯨꯅ ꯆꯥꯛ ꯑꯗꯨ ꯆꯥꯔꯒ ꯃꯕꯨꯡ ꯑꯗꯨꯅ ꯃꯍꯥꯛꯄꯨ ꯁ꯭ꯀꯨꯜ ꯐꯥꯎꯕ ꯊꯤꯟꯕꯤꯔꯝꯃꯤ꯫ ꯃꯁꯥꯗꯨ ꯈꯔ ꯊꯤꯟꯗꯣꯛꯏ ꯍꯥꯏꯗꯨꯅ ꯇꯝꯉꯥꯟꯕ ꯉꯁꯤꯗꯤ ꯆꯠꯂꯝꯗꯦ ꯑꯣꯐꯤꯁ ꯑꯗꯨꯗ꯫ ꯐꯦꯃꯤꯂꯤ ꯃꯌꯥꯝ ꯑꯗꯨꯒ ꯑꯁꯨꯝꯅ ꯄꯨꯟꯅ ꯂꯩꯃꯤꯟꯅꯕ ꯐꯪꯗꯦ ꯍꯥꯏꯗꯨꯅ ꯉꯁꯤꯗꯤ ꯂꯩꯔꯝꯃꯤ꯫ ꯑꯗꯨꯕꯨ ꯃꯥꯒꯤ ꯋꯥꯈꯜ ꯑꯗꯨꯗ ꯅꯨꯡꯉꯥꯏꯐꯝ ꯑꯃ ꯏꯈꯪ ꯈꯪꯖꯗꯦ꯫ ꯃꯔꯝꯗꯤ ꯃꯦꯂꯩ ꯁꯅꯥ ꯑꯗꯨꯅ ꯅꯨꯄꯥ ꯑꯃ ꯎꯅꯔꯨꯕꯗꯒꯤ ꯃꯉꯣꯟꯗ ꯀꯌꯥ ꯏꯟꯇꯔꯦꯁ ꯑꯣꯏꯗꯕ꯭ꯔꯥ ꯍꯥꯏꯅ ꯈꯜꯂꯤ꯫ ꯍꯥꯏꯅ ꯍꯥꯏꯅ ꯉꯁꯤꯒꯤ ꯑꯣꯏꯅꯁꯨ ꯍꯣꯏ ꯃꯥꯏ ꯑꯃꯠꯇ ꯍꯥꯏꯅꯗ꯭ꯔꯦ꯫ ꯑꯩꯅ ꯐꯥꯗꯣꯛ ꯃꯨꯟꯕꯁꯤꯗ ꯀꯌꯥꯗ ꯍꯦꯜꯂꯤꯕꯅꯣ ꯌꯦꯡꯉꯨ꯫ ꯂꯨꯅ ꯇꯧꯔꯤ ꯃꯇꯤꯛ ꯈꯔꯗꯤ ꯍꯦꯜꯂꯤ꯫ ꯑꯩ ꯑꯣꯏꯅ ꯃꯥꯅ ꯊꯥꯗꯣꯛꯇꯨꯅ ꯆꯠꯈꯤꯕ꯭ꯔꯥ ꯈꯪꯄꯣꯟꯇꯦ꯫ ꯑꯁꯤ ꯍꯥꯏꯅ ꯀꯣꯜꯗꯨ ꯅꯨꯄꯤ ꯃꯉꯣꯟꯗ ꯇꯧꯔꯝꯃꯤ꯫ ꯑꯗꯨꯕꯨ ꯅꯨꯄꯤꯗꯨ ꯀꯣꯜ ꯄꯥꯏꯔꯛꯇꯦ꯫ ꯑꯥꯏ, ꯐꯣꯟꯒ ꯄꯥꯏꯗꯦꯅꯦ꯫ ꯀꯥꯏ ꯆꯠꯈ꯭ꯔꯕꯅꯣ ꯃꯁꯤꯕꯨ? ꯉꯁꯥꯏ ꯅꯣꯡꯉꯥꯟꯕꯗꯒꯤ, ꯅꯍꯥꯟꯈꯩꯗꯤ ꯅꯣꯡꯉꯥꯟꯕꯒ ꯐꯣꯟ ꯑꯗꯨꯝ ꯇꯧꯔꯛꯄꯅꯤ꯫ ꯉꯁꯤꯗꯤ ꯇꯨꯃꯤꯟꯅ ꯂꯩꯈ꯭ꯔꯦꯅꯦ꯫ ꯇꯝꯉꯥꯟꯕꯗꯨ ꯈꯟꯅ ꯈꯟꯅ ꯃꯌꯥꯝ ꯂꯩꯔꯤꯕ ꯑꯗꯣꯝꯗ ꯂꯥꯛꯏ꯫ ꯉꯁꯤꯗꯤ ꯃꯌꯥꯝꯗꯨ ꯏꯀꯣꯏ ꯀꯣꯏꯅ ꯐꯝꯗꯨꯅ ꯂꯩꯔꯝꯃꯤ꯫ ꯃꯔꯛ ꯑꯗꯨꯗ ꯌꯥꯎꯗ꯭ꯔꯤꯕ ꯍꯥꯏꯕꯕꯨ ꯅꯨꯔꯩꯅꯤ꯫ ꯅꯨꯔꯩ ꯎꯗ꯭ꯔꯕꯗ ꯇꯝꯉꯥꯟꯕꯗꯨ ꯃꯃꯥꯗ ꯌꯦꯡꯗꯨꯅ, "ꯀꯩꯅꯣ, ꯅꯨꯔꯩꯗꯤ ꯎꯗꯅ? ꯃꯥꯗꯤ ꯀꯥꯏ ꯆꯠꯈ꯭ꯔꯒꯦ? ꯑꯩꯈꯣꯏ ꯃꯌꯥꯝꯅ ꯐꯝꯃꯒ ꯃꯥꯅ ꯊꯕꯛ ꯇꯧꯍꯜꯂꯤꯔꯣ?" ꯃꯆꯥꯒꯤ ꯋꯥꯗꯨꯗ ꯃꯥꯙꯕꯤ ꯅꯣꯛꯃꯤ ꯅꯣꯛꯃꯤ ꯇꯧꯗꯨꯅ ꯃꯈꯥ ꯇꯥꯏ꯫ "ꯅꯪꯗꯤ ꯔꯨꯝꯗ ꯂꯩꯔꯤꯉꯩ ꯀꯩꯁꯨ ꯈꯪꯉꯝꯃꯔꯣꯏꯅꯦ꯫ ꯅꯨꯔꯩꯗꯣ ꯃꯐꯤ ꯐꯖꯕꯒ ꯁꯦꯠꯇꯅ ꯊꯕꯛꯅꯤ ꯍꯥꯏꯗꯅ ꯆꯠꯈꯤꯕꯅꯤꯅꯦ꯫ ꯅꯪꯕꯨ ꯈꯔ ꯐꯔꯕꯣ? ꯀꯃꯥꯏꯅ ꯇꯧꯔꯒꯦ ꯏꯕꯨꯡꯉꯣ?" "ꯍꯣꯏ ꯏꯇꯩꯃ, ꯐꯕꯒꯤꯕꯨꯗꯤ ꯌꯥꯝ ꯐꯔꯦꯗ꯫ ꯆꯩꯅꯥ ꯑꯃꯨꯛ ꯐꯥꯎꯕꯒꯤ ꯋꯥꯅꯤ꯫" "ꯅꯪꯅꯦ ꯈꯔ ꯆꯦꯛꯁꯤꯟꯅ ꯆꯠꯂꯨꯀꯣ꯫ ꯑꯗꯨ ꯉꯥꯟꯕ, ꯑꯩꯈꯣꯏ ꯃꯌꯥꯝꯁꯨ ꯂꯩꯔꯤ꯫ ꯅꯪ ꯍꯥꯟꯅꯒꯨꯝ ꯃꯦꯂꯩ ꯁꯅꯥꯗꯨꯒ ꯄꯥꯎ ꯐꯥꯎꯅꯔꯕ꯭ꯔꯣ?" "ꯍꯣꯏ ꯏꯇꯩꯃ, ꯐꯥꯎꯅꯔꯦ꯫ ꯑꯩ ꯃꯥ ꯂꯧꯔꯒꯦ ꯍꯥꯏꯅ ꯈꯜꯂꯦ꯫" "ꯇꯧꯔꯤꯁꯤ ꯌꯦꯡꯉꯨꯅꯤ ꯃꯁꯦ꯫ ꯑꯣꯏꯕꯨ ꯑꯣꯏꯒꯗꯧꯔꯤꯕ꯭ꯔꯣ, ꯍꯥ? ꯆꯍꯤ ꯃꯇꯥꯡ ꯑꯗꯨꯗ ꯑꯣꯏꯔꯣꯏꯗꯕ ꯅꯨꯄꯤ ꯑꯗꯨꯗ ꯅꯪꯅ ꯂꯨꯞꯇꯨꯅ ꯂꯩꯔꯤꯕꯗꯨꯕꯨ ꯀꯔꯤꯒꯤꯅꯣꯕ?" "ꯀꯅꯥꯅ ꯑꯣꯏꯔꯣꯏ ꯍꯥꯏꯅꯣ? ꯑꯩꯅ ꯑꯣꯏꯅꯕ ꯇꯧꯔꯗꯤ ꯌꯥꯔꯕ ꯅꯠꯇ꯭ꯔꯣ? ꯅꯣꯏꯗ ꯑꯩꯉꯣꯟꯗ ꯌꯦꯜꯂꯛꯀꯅꯨ꯫ ꯑꯩꯉꯣꯟꯗ ꯀꯩꯝꯇ ꯌꯦꯡꯁꯤꯜꯂꯛꯀꯅꯨ꯫" ꯃꯃꯥ ꯃꯆꯥ ꯑꯅꯤꯒꯤ ꯍꯧꯅꯕꯤꯗꯨ ꯑꯃꯨꯛ ꯇꯧꯔꯛꯂꯅꯤ ꯈꯟꯗꯨꯅ ꯂꯣꯌꯥꯅ, "ꯑꯩ ꯀꯀꯥꯒꯁꯨ ꯋꯥꯔꯤꯁꯤ ꯅꯤꯡꯊꯤꯅ ꯁꯥꯔꯕꯅꯤ꯫ ꯀꯀꯥꯗꯤ ꯑꯍꯜ ꯑꯣꯏꯔꯛꯄꯒ ꯀꯩꯒ ꯋꯥꯐꯝ ꯑꯁꯤꯗ ꯃꯉꯣꯟꯗ ꯀꯣꯛ ꯁꯥꯍꯟꯕꯤꯔꯅꯨ꯫ ꯑꯉꯥꯡ ꯃꯁꯦꯟ ꯌꯥꯅꯔꯒꯗꯤ ꯑꯗꯨꯝ ꯂꯧꯔꯣ ꯍꯥꯏꯈꯤꯕꯅꯤ꯫ ꯑꯗꯨꯕꯨ ꯇꯝꯉꯥꯟꯕ, ꯑꯩꯈꯣꯏꯅ ꯅꯉꯣꯟꯗ ꯍꯥꯏꯅꯤꯡꯉꯤꯕꯁꯤꯅ, ꯂꯧꯒꯦ ꯍꯥꯏꯅ ꯅꯪꯅ ꯆꯞ ꯌꯨꯡꯅ ꯂꯦꯞꯄꯒꯅ ꯅꯨꯄꯤꯗꯨ ꯄꯨꯔꯣ, ꯅꯪꯅ ꯉꯝꯅꯕ꯫ ꯑꯗꯨꯕꯨ ꯑꯩꯈꯣꯏꯅ ꯅꯨꯄꯤ ꯑꯗꯨꯒꯤ ꯑꯄꯥꯝꯕ ꯇꯧꯗꯅ ꯍꯥꯏꯅ ꯁꯤꯡꯅꯕꯗꯤ ꯉꯝꯃꯣꯏ꯫" ꯋꯥꯗꯨ ꯇꯥꯕꯗ ꯍꯔꯥꯎꯖꯩ ꯇꯝꯉꯥꯟꯕꯗꯨ꯫ ꯃꯥꯙꯕꯤ ꯑꯗꯨꯁꯨ ꯅꯣꯛꯃꯤ ꯅꯣꯛꯃꯤ ꯇꯧꯗꯨꯅ ꯑꯁꯨꯝꯅ ꯍꯥꯏꯔꯛꯏ, "ꯋꯥꯐꯝꯁꯦ ꯅꯄꯥꯒ ꯑꯩꯒ ꯌꯥꯝ ꯃꯨꯟꯅ ꯈꯟꯅꯔꯒ ꯏꯆꯥꯒꯤ ꯑꯄꯥꯝꯕ ꯑꯅꯤꯡꯕꯁꯦ ꯊꯨꯡꯍꯜꯂꯒꯦ ꯍꯥꯏꯗꯨꯅ ꯌꯥꯕꯅꯤ꯫ ꯅꯪꯅ ꯉꯝꯅꯕ ꯅꯨꯄꯤꯗꯨ ꯄꯨꯔꯛꯎ꯫ ꯑꯩꯈꯣꯏꯅ ꯁꯨꯝ ꯈꯟꯕꯗ ꯅꯪꯅ ꯅꯨꯄꯤꯗꯨ ꯂꯣꯏꯅꯗꯨꯅ ꯁꯨꯝ ꯂꯩꯕ ꯇꯥꯔꯒꯗꯤ ꯅꯪꯁꯦ ꯑꯋꯥꯐꯝꯗ ꯇꯥꯔꯛꯀꯗꯧꯔꯤ꯫" ꯍꯔꯥꯎꯕꯅ ꯑꯃꯨꯛꯇꯣꯏꯕ ꯂꯣꯏꯈ꯭ꯔꯦ ꯇꯝꯉꯥꯟꯕꯗꯨꯗꯤ꯫ ꯇꯁꯦꯡꯅ ꯏꯃꯨꯡ ꯃꯅꯨꯡꯒꯤ ꯃꯤꯅ ꯑꯌꯥꯕ ꯂꯣꯏꯅ ꯄꯤꯊꯣꯔꯛꯄꯁꯤꯗ ꯅꯤꯡꯖꯔꯛꯄ ꯑꯃ ꯃꯪꯐꯥꯎꯅꯔꯛꯀꯗꯧꯔꯕꯒꯨꯝ ꯅꯣꯛꯃꯤ ꯅꯣꯛꯃꯤ ꯇꯧꯗꯨꯅ ꯂꯩꯔꯛꯏ꯫ ꯂꯣꯌꯥꯗꯨ ꯇꯞꯅ, "ꯑꯗꯨꯕꯨ ꯑꯩꯈꯣꯏꯒꯤ ꯏꯃꯨꯡꯅ ꯋꯥꯐꯝ ꯑꯁꯤ ꯌꯥꯔꯦ ꯍꯥꯏꯕꯗꯤ ꯃꯈꯣꯏꯒꯤ ꯏꯃꯨꯡ ꯑꯗꯨꯗ ꯈꯪꯍꯟꯕ ꯌꯥꯕ ꯅꯠꯇꯦꯀꯣ?" ꯍꯣꯏ ꯍꯥꯏꯗꯨꯅ ꯇꯝꯉꯥꯟꯕꯗꯨ ꯅꯣꯛꯃꯤ ꯅꯣꯛꯃꯤ ꯇꯧꯗꯨꯅ ꯂꯩꯈ꯭ꯔꯦ꯫ ꯍꯔꯥꯎꯃꯟꯕꯒꯤ ꯀꯔꯤ ꯋꯥꯍꯩ ꯍꯥꯏꯒꯗꯧꯕꯅꯣ ꯍꯥꯏꯕ ꯐꯥꯎꯕ ꯍꯥꯏꯐꯝ ꯑꯃ ꯈꯪꯗꯦ꯫ ꯁꯣꯝꯗꯅ ꯀꯝꯗꯧꯔꯤ? ꯃꯦꯂꯩꯁꯅꯥꯗꯨ ꯑꯋꯥꯕ ꯑꯃ ꯑꯣꯏꯔꯦ꯫ ꯍꯣꯔꯦꯟ ꯍꯟꯕꯒꯤ ꯌꯨꯝꯗ ꯂꯩꯔꯝꯒꯗꯧꯕ ꯃꯤꯑꯣꯏꯁꯤꯡ ꯑꯗꯨꯒ ꯃꯥꯌꯣꯛꯅꯔꯒ ꯋꯥꯔꯤ ꯁꯥꯒꯅꯤ ꯍꯥꯏꯅ ꯈꯟꯕꯗ, ꯑꯗꯨꯅ ꯉꯁꯤꯗꯤ ꯃꯄꯨꯛꯅꯤꯡꯗ ꯆꯪꯗꯦ ꯑꯃꯗꯤ ꯋꯥꯈꯜ ꯑꯃꯗ ꯇꯥꯎꯗꯨꯅ ꯂꯩꯔꯤꯉꯩ, ꯉꯁꯤꯗꯤ ꯅꯨꯄꯥ ꯃꯉꯣꯟꯗ ꯋꯥꯍꯩ ꯑꯃ ꯍꯥꯏꯒꯅꯤ ꯍꯥꯏꯕ ꯀꯥꯎꯔꯕꯅꯤ꯫ ꯑꯗꯨꯕꯨ ꯈꯪꯅꯤꯡ ꯅꯤꯡꯁꯤꯡꯂꯛꯇꯨꯅ ꯇꯝꯉꯥꯟꯕ ꯃꯉꯣꯟꯗ ꯀꯣꯜ ꯇꯧꯔꯝꯃꯤ꯫ ꯑꯍꯥꯡꯕ ꯃꯐꯝ ꯑꯃ ꯌꯦꯡꯗꯨꯅ ꯐꯣꯟ ꯑꯗꯨꯗꯒꯤ ꯅꯨꯄꯥ ꯑꯗꯨꯅ, "ꯍꯧꯖꯤꯛꯇ ꯑꯩ ꯅꯤꯡꯁꯤꯡꯉꯛꯏꯕ, ꯑꯩꯅ ꯁꯣꯝꯗ ꯑꯅꯥꯕ ꯈꯥꯡꯕꯗ ꯋꯥꯔꯦ, ꯅꯪꯅ ꯑꯩꯕꯨ ꯏꯒꯅꯣꯔ ꯇꯧꯔꯤꯕ?" "ꯑꯗꯨꯒꯤ ꯅꯠꯇꯦ, ꯃꯤ ꯑꯩ ꯃꯊꯥ ꯁꯥꯕꯒꯤꯅꯤ, ꯅꯪꯅ ꯀꯩ ꯈꯪꯒꯦ? ꯇꯝꯉꯥꯟꯕ, ꯑꯩꯈꯣꯏ ꯑꯅꯤ ꯆꯦꯜꯂꯁꯤꯔꯥ?" "ꯌꯥꯔꯕꯣ ꯅꯁꯥꯅ? ꯆꯔꯆꯇ ꯍꯣꯡꯕ ꯄꯥꯝꯃꯛꯇ꯭ꯔꯕꯣ ꯅꯪꯕꯣ?" "ꯍꯣꯏ, ꯑꯩ ꯆꯔꯆꯇꯒ ꯑꯝꯇ ꯍꯣꯡꯅꯤꯡꯗ꯭ꯔꯦ꯫ ꯑꯩꯗꯤ ꯁꯨꯝ ꯀꯩꯅꯣꯝ ꯇꯧꯁꯤꯜꯂꯛꯑꯦ꯫ ꯃꯣꯏꯒꯤ ꯀꯥꯏꯅꯗꯧ ꯁꯔꯨꯛꯄꯨꯗꯤ ꯊꯨꯡꯅꯍꯧꯕꯅ ꯐꯠꯇ꯭ꯔꯣ? ꯅꯨꯄꯥꯗꯨꯒꯤ ꯃꯃꯥꯗꯣ ꯑꯩꯈꯣꯏꯗ ꯍꯣꯔꯦꯟ ꯂꯥꯛꯀꯅꯤꯅ ꯍꯥꯏꯍꯧꯋꯤ꯫ ꯑꯩ ꯌꯥꯝ ꯇꯜꯂꯦꯕ꯫ ꯍꯣꯕꯦ ꯍꯣꯕꯦ ꯏꯃꯥꯒ ꯇꯥꯆꯧꯒ ꯈꯠꯅꯔꯤꯉꯩ, ꯁ꯭ꯀꯨꯜ ꯂꯥꯛꯅꯕ ꯍꯣꯠꯅꯔꯤꯉꯩ ꯑꯩ ꯅꯉꯣꯟꯗ ꯀꯩꯝꯇ ꯍꯥꯏꯔꯝꯗꯕꯅꯤ꯫" "ꯀꯩꯅꯣ? ꯃꯗꯨꯒꯤ ꯅꯨꯄꯥꯗꯨꯁꯨ ꯊꯃꯣꯏꯒ ꯑꯝꯇ ꯌꯥꯎꯗ꯭ꯔ ꯖꯥꯠꯂꯣ? ꯃꯤꯅ ꯑꯗꯨꯛ ꯁꯦꯡꯅ ꯍꯥꯏꯔꯝꯃꯒ ꯃꯥꯅ ꯇꯥꯗ꯭ꯔꯤꯗꯨ ꯀꯩꯒꯤꯅꯣ?" "ꯑꯗꯨꯅꯤ, ꯑꯩ ꯌꯥꯝ ꯁꯥꯎꯅꯤꯡꯉꯦꯕ꯫ ꯑꯩꯅ ꯆꯤꯡꯅꯔꯤꯁꯦ ꯆꯨꯝꯕꯅꯤ꯫ ꯅꯉꯣꯟꯗ ꯐꯨꯔꯤꯕꯗꯨꯁꯨ ꯃꯥꯅ ꯑꯣꯏꯔꯝꯗꯧ ꯃꯥꯜꯂꯤ꯫ ꯑꯩ ꯑꯝꯇ ꯎꯅꯁꯦ ꯍꯥꯏꯔꯒ ꯊꯤꯅ ꯑꯝꯇ ꯆꯩꯁꯤꯔ ꯈꯪꯗꯦ꯫" "ꯌꯥꯔꯦ, ꯅꯪꯒꯤ ꯀ꯭ꯔꯤꯟꯖ ꯑꯣꯏꯕ ꯕꯤꯠ ꯂꯩꯇꯕ ꯋꯥꯔꯤꯗꯣ ꯑꯩꯉꯣꯟꯗ ꯑꯣꯟꯁꯤꯜꯂꯒ ꯇꯝꯃꯛꯀꯅꯨ꯫ ꯑꯗꯨꯒꯤ ꯁꯔꯨꯛꯄꯨꯗꯤ ꯄꯥꯎ ꯅꯨꯡꯉꯥꯏꯕ ꯑꯃ ꯇꯝꯕꯤꯒꯦ꯫ ꯅꯪ ꯅꯨꯡꯉꯥꯏꯇ꯭ꯔꯤꯕ ꯋꯥꯈꯜꯗꯣ ꯑꯩꯅ ꯍꯥꯏꯗꯣꯔꯤꯕ ꯋꯥꯁꯦ ꯍꯦꯛ ꯇꯥꯕꯒ ꯂꯣꯏꯅ ꯐꯈ꯭ꯔꯗꯧꯅꯤ꯫" "ꯀꯩ ꯋꯥꯅꯣ?" ꯇꯝꯉꯥꯟꯕꯗꯣ ꯍꯔꯥꯎ ꯍꯔꯥꯎ ꯃꯃꯥꯍꯣꯏꯒꯤ ꯋꯥꯗꯣ ꯅꯦꯂꯩꯁꯅꯥ ꯃꯉꯣꯟꯗ ꯇꯝꯃꯤ꯫ ꯄꯥꯎ ꯑꯗꯨꯗ ꯅꯨꯄꯥ ꯅꯨꯄꯤ ꯑꯅꯤꯃꯛ ꯂꯣꯏꯅ ꯍꯔꯥꯎꯖꯩ꯫ ꯑꯁꯥ ꯑꯃ ꯎꯕꯒꯨꯝ, ꯑꯗꯨꯕꯨ ꯅꯨꯄꯤ ꯑꯗꯨꯗꯤ ꯀꯨꯏꯅ ꯅꯣꯛꯄ ꯉꯝꯗꯦ꯫ ꯍꯣꯔꯦꯟ ꯑꯃꯨꯛ ꯀꯔꯤ ꯊꯣꯛꯄ ꯍꯥꯏꯅ ꯈꯟꯕꯗ꯫ "ꯇꯥꯉꯟꯕ, ꯌꯥꯝꯅꯗꯤ ꯅꯨꯡꯉꯥꯏꯔꯦ, ꯑꯗꯨꯕꯨ ꯑꯩ ꯅꯨꯡꯉꯥꯏꯐꯝ ꯑꯃ ꯈꯪꯗꯦ꯫ ꯑꯗꯣ ꯑꯩ ꯀ꯭ꯂꯥꯁ ꯃꯇꯝ ꯑꯣꯏꯔꯛꯂꯦ, ꯑꯩ ꯑꯃꯨꯛ ꯍꯣꯔꯦꯟ ꯇꯧꯔꯒꯦ꯫ ꯑꯗꯨꯒ ꯀꯩꯗꯧꯕꯅ ꯐꯩ ꯍꯥꯏꯕꯗꯣ ꯍꯣꯔꯦꯟ ꯑꯩꯈꯣꯏꯅꯤ ꯄꯨꯟꯅ ꯇꯥꯟꯅꯔꯁꯦ꯫" "ꯍꯣꯏ, ꯍꯣꯏ, ꯇꯧꯖꯔꯣ, ꯇꯧꯖꯔꯣ꯫ ꯍꯣꯔꯦꯟ ꯐꯖꯅ ꯁꯥꯟꯅꯔꯁꯤꯀꯣ꯫" ꯁꯤ ꯍꯥꯏꯔꯒ ꯐꯣꯟꯗꯨ ꯊꯝꯅꯔꯦ꯫ ꯃꯦꯂꯩꯁꯅꯥꯗꯨ ꯐꯣꯟ ꯑꯗꯨꯅ ꯊꯝꯈ꯭ꯔꯕꯗ ꯃꯣꯃꯣꯟ ꯇꯧꯗꯨꯅ ꯃꯥꯒꯤ ꯀ꯭ꯂꯥꯁ ꯑꯗꯨꯕꯨ ꯆꯪꯈꯤ꯫ ꯄꯨꯝꯅꯃꯛ ꯑꯁꯤꯕꯨ ꯅꯥꯊꯩꯗꯨꯅ ꯅꯥꯀꯜ ꯑꯃꯔꯣꯝꯗ ꯀꯗꯣꯝꯗꯒꯤꯅꯣ ꯈꯪꯗ ꯅꯨꯔꯩ ꯑꯃꯗꯤ ꯄꯨꯋꯥꯡꯕꯗꯨ ꯗꯨꯀꯥꯟ ꯑꯃꯗ ꯊꯦꯡꯅꯩ꯫ ꯗꯨꯀꯥꯟ ꯐꯝꯕꯤ ꯑꯗꯨꯅ, "ꯕꯦꯝꯃ, ꯄꯩꯁꯥꯁꯤ ꯂꯨꯄꯥ 50 ꯋꯥꯠꯂꯤꯅꯦ꯫" "ꯏꯆꯦ, ꯑꯩꯗꯣ ꯌꯥꯎꯗ꯭ꯔꯦ꯫ ꯂꯨꯄꯥ 20ꯁꯤꯅ ꯚꯔꯥ ꯑꯣꯏꯈꯤꯒꯦ ꯇꯧꯕꯅꯤ꯫" ꯉꯥꯡꯅꯔꯤꯕꯗꯨ ꯇꯥꯕꯗ ꯄꯨꯋꯥꯡꯕꯗꯨ ꯅꯣꯛꯃꯤ ꯅꯣꯛꯃꯤ ꯇꯧꯗꯨꯅ, "ꯁꯤꯗꯤ ꯂꯧꯕꯤꯔꯣꯏꯅꯦ, ꯃꯥꯒꯤ ꯑꯋꯥꯠꯄꯗꯣ꯫" ꯋꯥꯍꯩ ꯑꯗꯨꯗ ꯆꯤꯡꯂꯦꯝꯕ ꯅꯨꯄꯥ ꯑꯗꯨꯗ ꯅꯨꯔꯩꯗꯨ ꯌꯦꯡꯂꯛꯏ꯫ ꯄꯨꯋꯥꯡꯕꯗꯨꯁꯨ ꯅꯣꯛꯃꯤ ꯅꯣꯛꯃꯤ ꯇꯧ ꯅꯨꯄꯤ ꯃꯉꯣꯟꯗ ꯌꯦꯡꯂꯛꯏ꯫